ꯃꯅꯤꯄꯨꯔ ꯇꯣꯞ ꯇ꯭ꯔꯦꯟꯗꯤꯡ ꯅ꯭ꯌꯨꯁꯅ ꯇꯣꯉꯥꯟ ꯇꯣꯉꯥꯟꯕ ꯔꯤꯂꯥꯏꯕꯜ ꯁꯣꯔꯁꯁꯤꯡꯗꯒꯤ ꯂꯧꯈꯠꯆꯔꯒ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡ ꯄꯥꯊꯣꯛꯇꯨꯅ ꯈꯪꯍꯟꯖꯔꯤ꯫ ꯉꯁꯤ ꯃꯦꯒꯤ ꯇꯥꯔꯤꯛ 31, ꯁꯟꯗꯦ ꯅꯨꯃꯤꯠꯀꯤ ꯏ-ꯄꯥꯎꯁꯤꯡꯒꯤ ꯃꯔꯨꯑꯣꯏꯕ ꯑꯞꯗꯦꯠ ꯄꯤꯖꯔꯤ꯫ ꯑꯍꯥꯟꯕ ꯑꯞꯗꯦꯠꯇ, ꯀꯨꯀꯤꯅ ꯇꯧꯔꯝꯕ ꯇꯣꯇꯦꯜ ꯁꯠꯗꯥꯎꯟ ꯍꯟꯗꯣꯛꯈ꯭ꯔꯦ꯫ BJPꯒ ꯂꯩꯉꯥꯛ ꯄꯥꯏꯃꯤꯟꯅꯔꯛꯄ NPF ꯃꯔꯣꯜ ꯊꯣꯛꯄ ꯍꯧꯔꯛꯂꯦ꯫ ꯄꯨꯂꯤꯁ ꯑꯃꯗꯤ ꯁꯦꯀ꯭ꯌꯨꯔꯤꯇꯤꯅ ꯆꯤꯐ ꯃꯤꯅꯤꯁꯇꯔꯗ ꯃꯔꯤꯛ ꯆꯨꯝꯕ ꯔꯤꯄꯣꯔꯠ ꯄꯤꯗ꯭ꯔꯦ꯫ ꯊꯃꯣꯏ ꯁꯦꯡꯅ ꯂꯣ ꯑꯦꯟ ꯑꯣꯔꯗꯔ ꯉꯥꯛꯄ ꯉꯝꯗ꯭ꯔꯦ, ꯑꯋꯥꯡꯕꯣꯏ꯫ ꯈꯥꯔꯝ ꯚꯥꯏꯐꯩꯗ ꯀꯨꯀꯤ ꯇꯦꯔꯣꯔꯤꯁ ꯃꯁꯦꯜ ꯈꯨꯠ ꯊꯣꯛꯅꯈꯤꯕꯒꯤ ꯔꯤꯄꯣꯔꯠ ꯐꯪꯂꯦ꯫ ꯈꯨꯜꯒꯤ ꯃꯤ ꯂꯩꯅꯗ꯭ꯔꯕ ꯌꯨꯝ ꯈꯔ ꯇꯨꯝꯅ ꯃꯩ ꯊꯥꯗꯣꯛꯂꯝꯂꯦ꯫ ꯀꯨꯀꯤ ꯂꯝꯍꯦꯟꯕꯁꯤꯡꯅ ꯏꯝꯐꯥꯜ ꯎꯈ꯭ꯔꯨꯜ ꯂꯝꯕꯤ ꯇꯧꯊꯣꯛꯇꯨꯅ ꯊꯥꯗꯠꯈ꯭ꯔꯦ꯫ ꯃꯅꯤꯄꯨꯔ ꯑꯍꯨꯝ ꯊꯣꯛꯅ ꯀꯥꯏꯕꯒꯨꯝꯂꯦ, MP Bimol. ꯐꯨꯔꯨꯞ ꯄꯨꯝꯅꯃꯛ ꯆꯥꯎꯈꯠꯃꯤꯟꯅꯔꯕ ꯃꯇꯝꯗ ꯃꯅꯤꯄꯨꯔ ꯆꯥꯎꯈꯠꯀꯗꯕꯅꯤ, ꯆꯤꯐ ꯃꯤꯅꯤꯁꯇꯔ ꯈꯦꯝꯆꯥꯟ꯫ ꯄꯥꯎ ꯁꯟꯗꯣꯛꯅ ꯄꯤꯖꯔꯤ꯫ ꯑꯍꯥꯟꯕ ꯄꯥꯎꯗ, ꯇꯣꯇꯦꯜ ꯁꯠꯗꯥꯎꯟ ꯍꯟꯗꯣꯛꯈ꯭ꯔꯦ꯫ ꯊꯥ ꯑꯁꯤꯒꯤ 13ꯗ ꯀꯣꯠꯂꯦꯟ ꯑꯃꯁꯨꯡ ꯀꯣꯖꯤꯝꯗ ꯑꯦꯝꯕꯨꯁ ꯇꯧꯗꯨꯅ ꯊꯥꯗꯧ ꯂꯤꯗꯔ ꯌꯥꯎꯅ ꯃꯤꯆꯝ ꯑꯍꯨꯝ ꯍꯥꯠꯈꯤꯕ ꯑꯃꯁꯨꯡ ꯑꯇꯣꯞꯄ ꯃꯔꯤꯕꯨꯅ ꯁꯣꯛꯍꯟꯈꯤꯕ ꯊꯧꯗꯣꯛꯀꯤ ꯃꯇꯥꯡꯗ ꯀꯨꯀꯤ ꯏꯟꯄꯤ ꯃꯅꯤꯄꯨꯔꯅ ꯊꯥ ꯑꯁꯤꯒꯤ 14ꯗ ꯗꯤꯃꯥꯟ ꯈꯔ ꯇꯥꯜꯂꯗꯨꯅ ꯄ꯭ꯔꯥꯏꯝ ꯃꯤꯅꯤꯁꯇꯔꯗ ꯄꯤꯁꯤꯟꯈꯤꯕ ꯃꯦꯃꯣꯔꯦꯟꯗꯝꯒꯤ ꯃꯇꯨꯡ ꯏꯟꯅ ꯊꯕꯛꯇ ꯑꯣꯟꯊꯣꯔꯛꯇ꯭ꯔꯦ ꯍꯥꯏꯗꯨꯅ ꯀꯨꯀꯤ ꯖꯣꯟꯗ ꯇꯥꯕ ꯗꯤꯁꯇ꯭ꯔꯤꯛꯁꯤꯡꯗ ꯃꯇꯝ ꯀꯛꯇꯅ ꯆꯠꯊꯈꯤꯕ ꯇꯣꯇꯦꯜ ꯁꯠꯗꯥꯎꯟꯒꯤ ꯈꯣꯡꯖꯪ ꯑꯗꯨ ꯉꯔꯥꯡꯗꯒꯤ ꯍꯧꯔꯛꯂꯒ ꯉꯁꯤ ꯐꯥꯎꯕꯗ ꯃꯅꯤꯄꯨꯔ ꯂꯩꯉꯥꯛꯀ ꯋꯥꯔꯤ ꯁꯥꯟꯅꯔꯛꯄꯗꯒꯤ ꯌꯥꯁꯤꯟꯅꯕ ꯄꯨꯔꯛꯇꯨꯅ ꯈꯣꯡꯖꯪ ꯑꯁꯤ ꯃꯇꯝ ꯈꯔꯒꯤ ꯑꯣꯏꯅ ꯈꯨꯗꯛꯇꯒꯤ ꯍꯟꯗꯣꯛꯈ꯭ꯔꯦ ꯍꯥꯏꯔꯤ꯫ ꯈꯥꯔꯝ ꯚꯥꯏꯐꯩꯗ ꯀꯨꯀꯤ ꯇꯦꯔꯣꯔꯤꯁꯁꯤꯡ ꯃꯁꯦꯜ ꯈꯨꯠ ꯊꯣꯛꯅꯈꯤꯕꯒꯤ ꯔꯤꯄꯣꯔꯠ ꯐꯪꯂꯦ꯫ ꯈꯨꯜꯒꯤ ꯃꯤ ꯂꯩꯅꯗꯕ ꯌꯨꯝ ꯈꯔ ꯃꯩꯅ ꯇꯨꯝꯅ ꯊꯥꯗꯣꯛꯂꯝꯂꯦ꯫ ꯉꯁꯤ ꯅꯨꯡꯊꯤꯜ ꯄꯨꯡ 1ꯒ ꯃꯤꯅꯤꯠ 55 ꯔꯣꯝ ꯇꯥꯔꯛꯄꯗ ꯀꯥꯡꯄꯣꯛꯄꯤ ꯗꯤꯁꯇ꯭ꯔꯤꯛꯀꯤ ꯀꯥꯡꯆꯨꯞ ꯄꯨꯂꯤꯁ ꯁ꯭ꯇꯦꯁꯟꯗꯒꯤ ꯑꯋꯥꯡ ꯅꯣꯡꯆꯨꯞ ꯁꯨꯞꯅꯇꯒꯤ ꯀꯤꯂꯣꯃꯤꯇꯔ 10 ꯔꯣꯝꯇꯃꯛ ꯂꯥꯞꯅ ꯂꯩꯕ ꯈꯥꯔꯝ ꯚꯥꯏꯐꯩ ꯀꯨꯀꯤ ꯈꯨꯜꯗ ꯅꯣꯡꯃꯩ ꯀꯥꯞꯄ ꯑꯃꯁꯨꯡ ꯕꯣꯝ ꯄꯣꯈꯥꯏꯕꯒꯤ ꯃꯈꯣꯜ ꯀꯌꯥ ꯇꯥꯔꯛꯄꯗꯒꯤ ꯃꯐꯝ ꯑꯁꯤꯒꯤ ꯑꯀꯣꯏꯕꯗ ꯂꯩꯕ ꯈꯨꯜꯁꯤꯡ ꯈꯨꯟꯖꯥꯁꯤꯡ ꯃꯤꯄꯥꯏꯅꯈ꯭ꯔꯦ꯫ ꯊꯧꯗꯣꯛ ꯑꯁꯤ ꯊꯣꯛꯂꯕꯁꯨ ꯉꯁꯤꯒ ꯃꯔꯤ ꯂꯩꯅꯅ ꯀꯥꯡꯆꯨꯞ ꯄꯨꯂꯤꯁ ꯁ꯭ꯇꯦꯁꯟꯗ ꯀꯅꯥꯃꯠꯇꯅ ꯀꯝꯄ꯭ꯂꯦꯟ ꯔꯤꯄꯣꯔꯠ ꯐꯥꯏꯜ ꯇꯧꯔꯛꯈꯤꯗꯦ ꯑꯃꯁꯨꯡ ꯂꯩꯉꯥꯛꯀꯤ ꯍꯥꯌꯔ ꯑꯣꯊꯣꯔꯤꯇꯤꯗꯒꯤꯁꯨ ꯊꯧꯗꯣꯛ ꯊꯣꯛꯂꯤꯕ ꯃꯐꯝ ꯑꯁꯤꯗ ꯆꯪꯁꯤꯟꯅꯕꯒꯤ ꯑꯌꯥꯕ ꯄꯤꯔꯛꯇꯦ ꯍꯥꯏꯕꯗꯒꯤ ꯀꯤꯂꯣꯃꯤꯇꯔ 10 ꯔꯣꯝꯇꯃꯛ ꯂꯥꯞꯅ ꯂꯩꯔꯤꯕ ꯀꯥꯡꯆꯨꯞ PSꯀꯤ ꯃꯥꯏꯀꯩꯗꯒꯤ ꯊꯧꯗꯣꯛ ꯊꯣꯛꯐꯝꯗ ꯆꯪꯁꯤꯟꯈꯤꯗ꯭ꯔꯦ꯫ ꯊꯧꯗꯣꯛ ꯑꯁꯤ ꯊꯣꯛꯂꯦ ꯍꯥꯏꯕꯒꯤ ꯄꯥꯎ ꯀꯟꯐꯥꯔꯝ ꯇꯧꯔꯕꯁꯨ ꯑꯣꯐꯤꯁꯤꯌꯦꯜ ꯑꯣꯏꯅ ꯐꯪꯕ ꯉꯝꯗ꯭ꯔꯤꯕ ꯔꯤꯄꯣꯔꯠꯀꯤ ꯃꯇꯨꯡ ꯏꯟꯅ ꯊꯥ ꯑꯁꯤꯒꯤ 13ꯒꯤ ꯑꯌꯨꯛꯇ ꯆꯨꯔꯆꯥꯟꯄꯨꯔꯗꯒꯤ ꯀꯥꯡꯄꯣꯛꯄꯤ ꯇꯝꯅ ꯒꯥꯔꯤ ꯑꯅꯤꯗ ꯍꯜꯂꯛꯈꯤꯕ ꯊꯥꯗꯧ ꯆꯔꯆ ꯂꯤꯗꯔꯁꯤꯡ ꯌꯥꯎꯕ ꯃꯤꯆꯝꯁꯤꯡꯅ ꯇꯣꯡꯂꯛꯄ ꯒꯥꯔꯤ ꯑꯅꯤꯗ ꯅ꯭ꯌꯨ ꯀꯩꯊꯦꯜꯃꯥꯟꯕꯤ PSꯅ ꯀꯣꯟꯕ ꯀꯣꯠꯂꯦꯟ ꯑꯃꯁꯨꯡ ꯀꯣꯖꯤꯝ ꯈꯨꯜ ꯑꯅꯤꯒꯤ ꯃꯔꯛꯇ ꯀꯨꯀꯤ ꯈꯨꯠꯂꯥꯏ ꯄꯥꯏꯕ ꯈꯨꯠꯄꯨ ꯑꯃꯅ ꯑꯦꯝꯕꯨꯁ ꯇꯧꯔꯛꯇꯨꯅ ꯆꯔꯆ ꯂꯤꯗꯔ ꯌꯥꯎꯅ ꯃꯤꯆꯝ ꯑꯍꯨꯝ ꯍꯥꯠꯈꯤꯕ ꯑꯃꯁꯨꯡ ꯑꯇꯣꯞꯄ ꯃꯔꯤꯕꯨꯅ ꯁꯣꯛꯍꯟꯈꯤꯕ ꯊꯧꯗꯣꯛ ꯑꯗꯨꯒ ꯃꯔꯤ ꯂꯩꯅꯅ ꯉꯁꯤꯒꯤ ꯊꯧꯗꯣꯛ ꯑꯁꯤ ꯀꯨꯀꯤ ꯈꯨꯠꯂꯥꯏ ꯄꯥꯏꯕ ꯈꯨꯠꯄꯨ ꯑꯅꯤꯒꯤ ꯃꯔꯛꯇ ꯊꯣꯛꯄꯅꯤ ꯍꯥꯏꯔꯤ꯫ ꯑꯃꯔꯣꯝꯗ, BJPꯒ ꯂꯩꯉꯥꯛ ꯄꯥꯏꯃꯤꯟꯅꯔꯛꯂꯤꯕ NPF ꯃꯔꯣꯜ ꯊꯣꯛꯄ ꯍꯧꯔꯛꯂꯦ꯫ ꯄꯨꯂꯤꯁ ꯑꯃꯗꯤ ꯁꯦꯀ꯭ꯌꯨꯔꯤꯇꯤꯅ ꯆꯤꯐ ꯃꯤꯅꯤꯁꯇꯔꯗ ꯃꯔꯤꯛ ꯆꯨꯝꯕ ꯔꯤꯄꯣꯔꯠ ꯄꯤꯗ꯭ꯔꯦ꯫ ꯊꯃꯣꯏ ꯁꯦꯡꯅ ꯂꯣ ꯑꯦꯟ ꯑꯣꯔꯗꯔ ꯉꯥꯛꯄ ꯉꯝꯗ꯭ꯔꯦ, ꯑꯋꯥꯡꯕꯣꯏ ꯅꯣꯡꯃꯥꯏ꯫ ꯀꯨꯝꯖꯥ 2017ꯒꯤ ꯃꯥꯔꯆ 15ꯗꯒꯤ ꯃꯅꯤꯄꯨꯔꯗ ꯂꯤꯡꯈꯠꯂꯛꯈꯤꯕ BJPꯅ ꯂꯨꯆꯤꯡꯕ ꯂꯩꯉꯥꯛꯀ ꯈꯨꯠꯁꯝꯅꯗꯨꯅ ꯆꯠꯃꯤꯟꯅꯔꯛꯈꯤꯕ ꯅꯥꯒꯥ ꯄꯤꯄꯜ ꯐ꯭ꯔꯟꯠ, NPFꯀꯤ ꯍꯥꯟꯅꯒꯤ ꯃꯤꯅꯤꯁꯇꯔ ꯑꯃꯁꯨꯡ ꯁꯤꯅꯤꯌꯔ MLA ꯑꯣꯏꯕꯇ ꯅꯠꯇꯅ ꯄꯥꯔꯇꯤ ꯑꯁꯤꯒꯤ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠꯁꯨ ꯑꯣꯏꯔꯤꯕ ꯑꯋꯥꯡꯕꯣꯏ ꯅꯣꯡꯃꯥꯏꯅ ꯁ꯭ꯇꯦꯠ ꯑꯁꯤꯗ ꯍꯧꯖꯤꯛ ꯑꯣꯏꯔꯛꯂꯤꯕ ꯐꯤꯕꯝꯁꯤꯡꯒꯤ ꯃꯇꯥꯡꯗ ꯃꯄꯥꯟ ꯊꯣꯛꯅ ꯄꯥꯎꯃꯤꯁꯤꯡꯗ ꯌꯥꯅꯤꯡꯗꯕ ꯋꯥꯐꯝꯁꯤꯡ ꯐꯣꯡꯗꯣꯛꯄ ꯍꯧꯔꯛꯂꯦ꯫ ꯃꯍꯥꯛꯅ ꯍꯥꯏ, ꯃꯅꯤꯄꯨꯔꯒꯤ ꯄꯨꯂꯤꯁ ꯑꯃꯗꯤ ꯁꯦꯀ꯭ꯌꯨꯔꯤꯇꯤꯒꯤ ꯃꯀꯣꯛ ꯊꯣꯡꯕ ꯑꯣꯐꯤꯁꯤꯌꯦꯜꯁꯤꯡꯅ ꯆꯤꯐ ꯃꯤꯅꯤꯁꯇꯔꯗ ꯃꯔꯤꯛ ꯆꯨꯝꯕ ꯔꯤꯄꯣꯔꯠ ꯄꯤꯗ꯭ꯔꯦ ꯑꯃꯁꯨꯡ ꯂꯣ ꯑꯦꯟ ꯑꯣꯔꯗꯔ ꯉꯥꯛꯄ ꯑꯃꯗꯤ ꯃꯤꯆꯝ ꯃꯤꯌꯥꯝꯒꯤ ꯄꯨꯟꯁꯤ ꯀꯟꯕ ꯍꯥꯏꯕ ꯂꯦꯡꯐꯗ꯭ꯔꯕ ꯄꯨꯂꯤꯁ ꯑꯃꯗꯤ ꯁꯦꯀ꯭ꯌꯨꯔꯤꯇꯤꯒꯤ ꯃꯊꯧꯗꯥꯡ ꯑꯁꯤ ꯊꯃꯣꯏ ꯁꯦꯡꯅ ꯄꯥꯡꯊꯣꯛꯄ ꯉꯝꯗ꯭ꯔꯦ ꯍꯥꯏꯅ ꯐꯣꯡꯗꯣꯛꯈꯤ꯫ ꯉꯁꯤ ꯂꯥꯡꯒꯣꯜ ꯇꯔꯨꯡꯗ ꯂꯩꯕ NPFꯀꯤ ꯑꯣꯐꯤꯁꯇ ꯄꯥꯡꯊꯣꯛꯄ ꯄꯥꯎꯒꯤ ꯃꯤꯐꯝꯗ ꯃꯍꯥꯛꯅ ꯋꯥꯐꯝ ꯑꯁꯤ ꯐꯣꯡꯗꯣꯛꯂꯗꯨꯅ ꯃꯈꯥ ꯇꯥꯅ ꯍꯥꯏ, ꯉꯔꯥꯡ FCIꯒꯤ ꯆꯦꯡ ꯄꯨꯗꯨꯅ ꯏꯝꯐꯥꯜꯗꯒꯤ ꯎꯈ꯭ꯔꯨꯜ ꯇꯝꯅ ꯆꯠꯄ ꯒꯥꯔꯤꯗ TM Kasom ꯈꯨꯜꯗ ꯅꯣꯡꯃꯩꯅ ꯀꯥꯞꯇꯨꯅ ꯅꯤꯇꯤꯁ ꯀꯨꯃꯥꯔ ꯀꯧꯕ ꯗ꯭ꯔꯥꯏꯚꯔ ꯑꯃ ꯂꯩꯈꯤꯗꯕ ꯑꯃꯁꯨꯡ ꯄꯨꯂꯤꯁ ꯀꯟꯁꯇꯦꯕꯜ ꯑꯃ ꯁꯣꯛꯈꯤꯕ ꯊꯧꯗꯣꯛ ꯑꯗꯨ NPFꯅ ꯑꯀꯟꯕ ꯃꯑꯣꯡꯗ ꯀꯟꯗꯦꯝ ꯇꯧꯏ꯫ ꯃꯁꯤꯒꯨꯝꯕ ꯃꯤꯅꯨꯡꯁꯤ ꯈꯪꯗꯕ, ꯀꯔꯤꯁꯨ ꯃꯔꯥꯜ ꯂꯩꯖꯗꯕꯁꯤꯡꯕꯨ ꯍꯥꯠꯀꯦ ꯈꯟꯕ ꯑꯁꯤ ꯃꯤꯑꯣꯏ ꯈꯨꯗꯤꯡꯃꯛꯅ ꯀꯟꯗꯦꯝ ꯇꯧꯐꯝ ꯊꯣꯛꯏ꯫ ꯑꯃꯔꯣꯝꯗ, ꯊꯥ ꯑꯁꯤꯒꯤ 28ꯗ ꯆꯤꯐ ꯃꯤꯅꯤꯁꯇꯔ Y ꯈꯦꯝꯆꯥꯅ ꯃꯈꯥꯗ ꯆꯠꯇꯨꯅ ꯗꯤꯁꯄ꯭ꯂꯦꯁ ꯄꯥꯔꯁꯟ ꯑꯃꯁꯨꯡ ꯀꯨꯀꯤꯁꯤꯡꯅ ꯐꯥꯖꯤꯜꯂꯨꯔꯒ ꯊꯥꯗꯣꯛꯂꯕ ꯃꯤꯆꯝꯁꯤꯡ ꯎꯅꯕꯗ ꯐꯥꯖꯤꯜꯂꯨꯕ ꯅꯨꯄꯤꯁꯤꯡ ꯑꯗꯨꯅ ꯆꯤꯐ ꯃꯤꯅꯤꯁꯇꯔꯗ ꯄꯥꯎꯗꯝꯕꯗ ꯃꯉꯣꯟꯗ ꯑꯉꯛꯄ ꯑꯣꯏꯅ ꯊꯣꯛꯂꯦ ꯍꯥꯏꯈꯤꯕꯗꯨꯅ ꯁꯦꯀ꯭ꯌꯨꯔꯤꯇꯤ ꯐꯣꯔꯁ ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯅ ꯆꯤꯐ ꯃꯤꯅꯤꯁꯇꯔ ꯃꯔꯤꯛ ꯆꯨꯝꯕ ꯔꯤꯄꯣꯔꯠ ꯄꯤꯗ꯭ꯔꯦ ꯍꯥꯏꯕ ꯇꯥꯛꯂꯦ ꯍꯥꯏꯈꯤ꯫ ꯆꯤꯐ ꯃꯤꯅꯤꯁꯇꯔꯗ ꯃꯤꯠꯀꯨꯞ ꯀꯥꯟꯗꯅ ꯕ꯭ꯔꯤꯐꯤꯡ ꯇꯧꯐꯝ ꯊꯣꯛꯄ ꯃꯀꯣꯛ ꯊꯣꯡꯕ ꯑꯣꯐꯤꯁꯤꯌꯦꯜꯁꯤꯡꯅ ꯑꯆꯨꯝꯕ ꯄꯥꯎ ꯄꯤꯗ꯭ꯔꯦ ꯍꯥꯏꯅꯁꯨ ꯑꯋꯥꯡꯕꯣꯏ ꯅꯣꯡꯃꯥꯏꯅ ꯃꯔꯥꯜ ꯁꯤꯈ꯭ꯔꯦ꯫ ꯃꯍꯥꯛꯅ ꯃꯈꯥ ꯇꯥꯅ ꯍꯥꯏ, ꯊꯥ ꯑꯁꯤꯒꯤ 13ꯗ ꯀꯨꯀꯤꯁꯤꯡꯅ ꯐꯥꯖꯤꯜꯂꯨꯔꯕ ꯃꯇꯨꯡ ꯊꯥ ꯑꯁꯤꯒꯤ 15ꯗ ꯊꯥꯗꯣꯔꯛꯈꯤꯕ ꯃꯤꯆꯝꯁꯤꯡ ꯑꯗꯨꯅ ꯍꯛꯊꯦꯡꯅꯅ ꯊꯦꯡꯅꯔꯛꯈꯤꯕ ꯄꯥꯎꯗꯝꯒꯤ ꯃꯇꯨꯡ ꯏꯟꯅ ꯂꯩꯔꯣꯟ ꯋꯥꯏꯐꯩꯒꯤ ꯈꯨꯟꯖꯥ ꯅꯨꯄꯤꯁꯤꯡ ꯌꯥꯎꯅ ꯃꯈꯣꯏꯕꯨ ꯐꯥꯔꯒ ꯃꯤꯂꯤꯇꯦꯟꯠꯁꯤꯡꯗ ꯁꯤꯟꯅꯕꯅꯤ ꯍꯥꯏꯔꯦ꯫ ꯊꯥꯗꯣꯔꯛꯇꯕ ꯃꯤꯆꯝ ꯇꯔꯨꯛ ꯑꯗꯨꯕꯨ ꯐꯪꯅꯅꯕ ꯄꯨꯂꯤꯁꯅ ꯑꯣꯄꯔꯦꯁꯟꯅꯆꯤꯡꯕ ꯂꯦꯞꯇꯅ ꯆꯠꯊꯔꯤ ꯍꯥꯏꯔꯕꯁꯨ ꯉꯁꯤ ꯐꯥꯎꯕ ꯊꯧꯗꯣꯛ ꯑꯗꯨꯕꯨ ꯍꯛꯊꯦꯡꯅꯅ ꯊꯦꯡꯅꯔꯛꯈꯤꯕꯁꯤꯡꯒ ꯐꯥꯎꯕ ꯄꯨꯂꯤꯁꯅ ꯎꯅꯕꯤꯔꯝꯗ꯭ꯔꯦ꯫ ꯀꯅꯥꯅ ꯀꯗꯥꯏꯗꯒꯤ ꯐꯥꯕꯅꯣ, ꯃꯁꯛ ꯈꯪꯕ꯭ꯔꯥ ꯍꯥꯏꯕꯅꯆꯤꯡꯕꯒꯤ ꯔꯤꯄꯣꯔꯠ ꯂꯧꯕ ꯐꯥꯎꯕ ꯂꯥꯛꯂꯝꯗ꯭ꯔꯦ ꯍꯥꯏꯔꯤ꯫ ꯃꯈꯥ ꯇꯥꯔꯛꯄꯗ ꯀꯨꯀꯤ ꯂꯝꯍꯦꯟ ꯇꯨꯍꯦꯟꯕꯁꯤꯡꯅ ꯏꯝꯐꯥꯜ ꯎꯈ꯭ꯔꯨꯜ ꯂꯝꯕꯤ ꯇꯧꯊꯣꯛꯇꯨꯅ ꯊꯥꯗꯠꯈ꯭ꯔꯦ꯫ ꯉꯔꯥꯡ ꯅꯨꯃꯤꯠ ꯌꯨꯡꯕ ꯃꯃꯥꯡꯗ ꯏꯝꯐꯥꯜ ꯎꯈ꯭ꯔꯨꯜ ꯂꯝꯕꯤ ꯄꯔꯤꯡꯒꯤ ꯂꯩꯉꯥꯡꯆꯤꯡ ꯑꯃꯁꯨꯡ TM Kasom ꯈꯨꯜ ꯑꯅꯤꯒꯤ ꯃꯔꯛꯇ FCIꯒꯤ ꯆꯦꯡ ꯄꯨꯕ ꯋꯦꯁ ꯕꯦꯡꯒꯜꯗꯒꯤ ꯇ꯭ꯔꯛ ꯗ꯭ꯔꯥꯏꯚꯔ ꯑꯃ ꯅꯣꯡꯃꯩꯅ ꯀꯥꯞꯇꯨꯅ ꯍꯥꯠꯈꯤꯕ ꯑꯃꯁꯨꯡ ꯅꯣꯡꯃꯩ ꯀꯥꯞꯁꯤꯜꯂꯛꯇꯨꯅ ꯂꯤꯇꯥꯟ PSꯀꯤ ꯀꯟꯁꯇꯦꯕꯜ ꯑꯃ ꯁꯣꯛꯍꯟꯈ꯭ꯔꯕ ꯃꯇꯨꯡ, ꯀꯨꯀꯤ ꯂꯝꯍꯦꯟ ꯇꯨꯍꯦꯟꯕꯁꯤꯡꯅ ꯂꯤꯇꯥꯟ PSꯅ ꯀꯣꯜꯂꯤꯕ ꯃꯍꯥꯗꯦꯕ ꯑꯃꯗꯤ ꯆꯦꯄꯨ ꯀꯨꯀꯤ ꯈꯨꯜ ꯑꯅꯤꯒꯤ ꯃꯔꯛꯇ ꯂꯩꯕ ꯇꯪꯈꯥꯏ ꯀꯨꯀꯤ ꯈꯨꯜ ꯀꯌꯥꯗ ꯑꯦꯛꯁꯀꯥꯚꯦꯇꯔ ꯁꯤꯖꯤꯟꯅꯗꯨꯅ ꯏꯝꯐꯥꯜ ꯎꯈ꯭ꯔꯨꯜ ꯂꯝꯕꯤꯒꯤ ꯃꯌꯥꯏꯗ ꯇꯨꯕꯠ ꯇꯧꯊꯣꯛꯂꯒ ꯍꯥꯏꯋꯦ ꯄꯔꯤꯡ ꯑꯁꯤ ꯊꯥꯗꯠꯈ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ, ꯁ꯭ꯀꯥꯄꯦꯇꯔ ꯁꯤꯖꯤꯟꯅꯗꯨꯅ ꯂꯝꯕꯤ ꯇꯧꯈꯥꯏꯗꯨꯅ ꯊꯥꯗꯠꯄꯒꯤ ꯊꯕꯛ ꯑꯁꯤ ꯉꯔꯥꯡ ꯅꯨꯃꯤꯗꯥꯡ ꯑꯃꯁꯨꯡ ꯉꯁꯤ ꯑꯌꯨꯛꯀꯤ ꯂꯣꯟꯅꯕ ꯑꯍꯤꯡꯗ ꯆꯠꯊꯔꯝꯕꯅꯤ ꯍꯥꯏꯔꯤ꯫ ꯍꯥꯏꯋꯦ ꯄꯔꯤꯡ ꯑꯁꯤ ꯇꯧꯊꯣꯛꯇꯨꯅ ꯊꯥꯗꯠꯈꯤꯕꯅ ꯃꯔꯝ ꯑꯣꯏꯔꯗꯨꯅ ꯂꯝꯕꯤ ꯄꯔꯤꯡ ꯑꯁꯤꯗ ꯆꯠꯊꯣꯛ ꯆꯠꯁꯤꯟ ꯇꯧꯔꯛꯂꯤꯕ ꯃꯤꯑꯣꯏ ꯄꯨꯝꯅꯃꯛꯇ ꯈꯨꯗꯣꯡꯆꯥꯗꯕ ꯃꯥꯌꯣꯛꯅꯍꯜꯂꯦ꯫ ꯑꯃꯔꯣꯝꯗ ꯉꯔꯥꯡ ꯎꯈ꯭ꯔꯨꯜ ꯗꯤꯁꯇ꯭ꯔꯤꯛꯇ ꯆꯦꯡ, LPGꯅꯆꯤꯡꯕ ꯄꯨꯁꯤꯟꯕ ꯇ꯭ꯔꯛꯁꯤꯡ ꯑꯃꯁꯨꯡ ꯑꯣꯏꯜ ꯇꯦꯡꯀꯔꯁꯤꯡꯕꯨ ꯁꯦꯟꯇ꯭ꯔꯦꯜ ꯐꯣꯔꯁ ꯌꯥꯎꯅ ꯉꯥꯛ ꯁꯦꯟꯗꯨꯅ ꯆꯪꯂꯛꯈ꯭ꯔꯕꯁꯨ, ꯅꯣꯡꯃꯩꯅ ꯀꯥꯞꯇꯨꯅ ꯇ꯭ꯔꯛ ꯗ꯭ꯔꯥꯏꯚꯔ ꯑꯃ ꯍꯥꯠꯈꯤꯕꯒꯤ ꯊꯧꯗꯣꯛꯄꯨ ꯎꯈ꯭ꯔꯨꯜꯒꯤ MLA Ram ꯃꯣꯏꯕꯥꯅ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯊꯧꯗꯣꯛ ꯑꯁꯤꯒꯤ ꯃꯇꯥꯡꯗ ꯆꯤꯐ ꯃꯤꯅꯤꯁꯇꯔꯗ ꯃꯤꯠꯌꯦꯡ ꯆꯪꯕꯤꯌꯨ ꯍꯥꯏꯖꯈ꯭ꯔꯦ ꯍꯥꯏꯔꯤ꯫ ꯃꯅꯤꯄꯨꯔ ꯑꯍꯨꯝ ꯊꯣꯛꯅ ꯈꯥꯏꯗꯣꯛꯄꯒꯨꯝꯂꯦ, MP Bimol. ꯂꯝꯗꯝ ꯑꯁꯤꯗ ꯄꯨꯂꯤꯁꯀꯤ ꯄꯋꯥꯔ ꯂꯩꯇꯕ, ꯂꯣꯏꯅꯅ ꯁꯦꯟꯃꯤꯠꯂꯣꯟ ꯁꯣꯛꯆꯤꯜꯂꯛꯂꯕ ꯑꯃꯗꯤ ꯈꯨꯟꯅꯥꯏ ꯑꯃꯗ ꯂꯩꯒꯗꯕ ꯅꯥꯠ, ꯗꯤꯁꯤꯄ꯭ꯂꯤꯟ ꯍꯥꯏꯔꯤꯕ ꯑꯍꯨꯝ ꯑꯁꯤꯅ ꯃꯥꯡꯁꯤꯜꯂꯛꯄ ꯍꯥꯏꯕꯁꯤ ꯈꯨꯟꯅꯥꯏ ꯑꯗꯨ ꯀꯥꯏꯔꯦ ꯍꯥꯏꯕꯒꯤ ꯑꯆꯧꯕ ꯈꯨꯗꯝꯅꯤ ꯍꯥꯏꯔꯗꯨꯅ, ꯐꯤꯕꯝ ꯑꯁꯤ ꯃꯅꯤꯄꯨꯔꯗ ꯆꯞ ꯆꯥꯅ ꯊꯣꯛꯂꯦ ꯑꯃꯁꯨꯡ ꯁ꯭ꯇꯦꯠ ꯑꯁꯤ ꯃꯆꯦꯠ ꯇꯥꯅ ꯀꯥꯏꯕꯒꯨꯝꯂꯦ꯫ ꯃꯤꯌꯥꯝꯅ ꯌꯥꯝꯅ ꯆꯦꯛꯁꯤꯟꯕ ꯃꯇꯝ ꯑꯣꯏꯔꯦ ꯍꯥꯏꯅ ꯀꯪꯒ꯭ꯔꯦꯁ MP doctor Angomcha Bimol ꯑꯀꯣꯏꯖꯝꯅ ꯐꯣꯡꯗꯣꯔꯛꯈ꯭ꯔꯦ꯫ ꯋꯥꯐꯝ ꯑꯁꯤ ꯗꯤꯁꯇ꯭ꯔꯤꯛ ꯐꯨꯠꯕꯣꯜ ꯑꯦꯁꯣꯁꯤꯌꯦꯁꯟ, DFA, ꯊꯧꯕꯥꯜꯒꯤ ꯃꯈꯥꯗ ꯊꯧꯕꯥꯜ ꯈꯦꯇ꯭ꯔꯤ ꯂꯩꯀꯥꯏꯒꯤ ꯈꯦꯇ꯭ꯔꯤ ꯂꯩꯀꯥꯏ ꯔꯥꯏꯖꯤꯡ ꯀ꯭ꯂꯕ, KRCꯅ ꯁꯤꯟꯗꯨꯅ ꯑꯄꯨꯟꯕ ꯇꯤꯝ 35ꯕꯨ ꯒ꯭ꯔꯨꯞ ꯅꯤꯄꯥꯟ ꯊꯣꯛꯅ ꯈꯥꯏꯗꯣꯛꯂꯒ ꯈꯦꯇ꯭ꯔꯤ ꯂꯩꯀꯥꯏ ꯍꯧꯇꯥꯕꯤ ꯂꯝꯄꯥꯛꯇ ꯃꯃꯥꯡ ꯊꯥꯒꯤ 3ꯗꯒꯤ ꯆꯠꯊꯔꯛꯈꯤꯕ ꯑꯍꯥꯟꯕ KRC Trophy 2026 Under 17 9-a-side State Level Football Tournament ꯂꯣꯏꯁꯤꯟꯕꯒꯤ ꯊꯧꯔꯝꯗ ꯁꯔꯨꯛ ꯌꯥꯔꯗꯨꯅ ꯐꯣꯡꯗꯣꯛꯈꯤꯕꯅꯤ꯫ ꯊꯧꯔꯝ ꯑꯁꯤꯒꯤ ꯑꯊꯣꯏꯕ ꯃꯤꯊꯨꯡꯂꯦꯟ ꯑꯣꯏꯈꯤꯕ MPꯅ ꯃꯈꯥ ꯇꯥꯅ ꯍꯥꯏ, ꯃꯦ 3, 2023ꯗꯒꯤ ꯍꯧꯔꯛꯂꯤꯕ ꯏꯔꯥꯡ ꯑꯁꯤ ꯃꯄꯥꯟꯊꯣꯡꯗ ꯇꯞꯊꯕ, ꯏꯪꯊꯕ ꯃꯥꯜꯂꯕꯁꯨ ꯍꯧꯖꯤꯛꯇꯤ ꯈꯝ ꯊꯦꯡꯅ ꯑꯔꯨꯕ ꯐꯤꯕꯝ ꯑꯣꯏꯔꯦ꯫ ꯏꯔꯝꯗꯝꯁꯤꯕꯨ ꯁꯔꯨꯛ ꯑꯍꯨꯝ ꯊꯣꯛꯅ ꯈꯥꯏꯗꯣꯛꯂꯒ ꯄꯣꯔꯝ ꯃꯄꯨꯡ ꯐꯥꯅ ꯆꯠꯊꯔꯛꯂꯦ꯫ ꯇꯝꯄꯥꯛꯀꯤ ꯐꯨꯔꯨꯞꯁꯤꯡ ꯈꯠꯅꯕ ꯂꯣꯏꯔꯕ ꯃꯇꯨꯡꯗ ꯆꯤꯡꯒꯤ ꯐꯨꯔꯨꯞꯁꯤꯡꯗꯁꯨ ꯈꯥꯏꯗꯣꯛꯅꯕꯒꯤ ꯄꯣꯔꯝꯁꯤꯡ ꯃꯄꯥꯟ ꯊꯣꯛꯅ ꯆꯠꯊꯔꯛꯂꯦ꯫ ꯂꯩꯄꯥꯛ ꯑꯃꯒꯤ ꯂꯣ ꯑꯦꯟ ꯑꯣꯔꯗꯔ ꯃꯦꯟꯇꯦꯟ ꯇꯧꯅꯕ ꯂꯩꯔꯤꯕ ꯐꯤꯖꯤꯀꯦꯜ ꯐꯣꯔꯁ ꯁꯤꯖꯤꯟꯅꯕ ꯉꯝꯕ ꯏꯟꯁꯇꯤꯇ꯭ꯌꯨꯁꯟ ꯑꯣꯏꯔꯤꯕ ꯄꯨꯂꯤꯁ ꯑꯁꯤ ꯃꯅꯤꯄꯨꯔꯒꯤ ꯑꯣꯏꯅꯗꯤ ꯆꯥꯗ 90 ꯄꯋꯥꯔ ꯂꯩꯇ꯭ꯔꯕ ꯂꯝꯗꯝ ꯑꯃ ꯑꯣꯏꯔꯦ꯫ ꯆꯤꯡꯗ ꯁꯦꯟꯇ꯭ꯔꯦꯜ ꯐꯣꯔꯁ ꯌꯥꯎꯗꯅ ꯂꯩꯉꯥꯛ ꯆꯂꯥꯏꯕ ꯉꯝꯗ꯭ꯔꯕ ꯁ꯭ꯇꯦꯠ ꯑꯣꯏꯔꯦ꯫ ꯃꯇꯝ ꯑꯃꯗ ꯍꯣꯝ ꯃꯤꯅꯤꯁꯇꯔꯅ ꯆꯤꯡ ꯉꯥꯛꯂꯒꯦ, ꯆꯤꯐ ꯃꯤꯅꯤꯁꯇꯔꯅ ꯇꯝꯄꯥꯛꯇ ꯉꯥꯛꯎ ꯍꯥꯏꯕꯗꯨ ꯍꯧꯖꯤꯛ ꯆꯞ ꯆꯥꯅ ꯊꯣꯛꯂꯦ꯫ ꯃꯔꯝ ꯑꯁꯤꯅ ꯃꯅꯤꯄꯨꯔ ꯄꯨꯂꯤꯁ ꯍꯥꯏꯕ ꯏꯟꯁꯇꯤꯇ꯭ꯌꯨꯁꯟ ꯑꯁꯤꯕꯨ ꯊꯨꯒꯥꯏꯔꯛꯂꯤꯕ ꯑꯁꯤꯅ ꯇꯥꯛꯂꯤꯕꯗꯤ ꯃꯅꯤꯄꯨꯔ ꯇꯣꯈꯥꯏꯕ ꯍꯧꯔꯛꯄꯒꯤ ꯑꯆꯧꯕ ꯈꯨꯗꯝꯅꯤ꯫ ꯑꯃꯔꯣꯝꯗ ꯂꯩꯄꯥꯛ ꯑꯃꯒꯤ ꯁꯦꯟꯃꯤꯠꯂꯣꯟ ꯊꯨꯒꯥꯏꯕ ꯍꯥꯏꯕꯁꯤꯁꯨ ꯂꯩꯄꯥꯛ ꯑꯃ ꯊꯨꯒꯥꯏꯅꯕ ꯑꯆꯧꯕ ꯃꯆꯥꯛꯅꯤ꯫ ꯀꯣꯂꯣꯅꯤꯌꯦꯜꯒꯤ ꯃꯇꯝꯗꯁꯨ ꯑꯗꯨꯃꯛ ꯆꯠꯊꯈꯤ꯫ ꯃꯁꯤꯃꯛ ꯍꯧꯖꯤꯛ ꯇꯁꯦꯡꯅ ꯊꯣꯛꯂꯦ꯫ ꯃꯅꯤꯄꯨꯔꯒꯤ ꯁꯦꯟꯃꯤꯠꯂꯣꯟ ꯈꯝ ꯊꯦꯡꯅ ꯁꯣꯛꯂꯦ꯫ ꯂꯣꯏꯅꯅ ꯈꯨꯟꯅꯥꯏ ꯑꯃ ꯂꯩꯕꯗ ꯈ꯭ꯋꯥꯏꯗꯒꯤ ꯃꯔꯨꯑꯣꯏꯔꯤꯕ ꯗꯤꯁꯤꯄ꯭ꯂꯤꯟ, ꯅꯥꯠ ꯑꯁꯤ ꯈꯝ ꯊꯦꯡꯅ ꯐꯤꯕꯝ ꯁꯣꯛꯆꯤꯟꯈ꯭ꯔꯦ꯫ ꯑꯉꯝ ꯑꯊꯧꯗ ꯀꯔꯝꯅ ꯉꯥꯡꯒꯅꯤ, ꯑꯍꯜ ꯂꯃꯟ ꯑꯃꯗꯤ ꯃꯊꯛ ꯊꯣꯡꯕꯁꯤꯡꯗ ꯀꯔꯝꯕ ꯊꯧꯒꯜꯂꯣꯟ ꯁꯤꯟꯅꯒꯅꯤ ꯍꯥꯏꯕ ꯈꯨꯟꯅꯥꯏ ꯑꯃꯗ ꯇꯉꯥꯏ ꯐꯗꯅ ꯂꯩꯒꯗꯕ ꯅꯥꯠ ꯑꯗꯨ ꯃꯥꯡꯈ꯭ꯔꯦ꯫ ꯑꯀꯜ ꯑꯔꯤꯡ ꯁꯤꯡꯕ, ꯊꯛꯁꯤ ꯈꯥꯁꯤ ꯂꯩꯇꯕꯒꯤ ꯆꯠꯅꯕꯤꯅ ꯋꯥꯡꯈꯠꯂꯛꯂꯤꯕ ꯑꯁꯤꯅ ꯇꯥꯛꯂꯤꯕꯗꯤ ꯈꯨꯟꯅꯥꯏ ꯑꯁꯤ ꯀꯥꯏꯔꯛꯄꯒꯤ ꯑꯆꯧꯕ ꯈꯨꯗꯝꯅꯤ꯫ ꯄꯨꯝꯅꯃꯛ ꯑꯁꯤ ꯊꯦꯡꯂꯕꯁꯨ ꯊꯦꯡꯅ ꯑꯩꯈꯣꯏꯅ ꯆꯨꯝꯊꯣꯛꯅꯕ ꯍꯣꯠꯅꯒꯗꯕꯅꯤ꯫ ꯃꯥꯏ ꯂꯩꯗꯨꯅ ꯆꯦꯟꯕ ꯆꯨꯝꯂꯣꯏ꯫ ꯁꯥꯟꯅ ꯈꯣꯠꯅꯕꯗ ꯌꯥꯎꯔꯤꯕ ꯁꯣꯂꯤꯗꯔꯤꯇꯤ ꯑꯃꯗꯤ ꯗꯤꯁꯤꯄ꯭ꯂꯤꯟ ꯍꯥꯏꯕ ꯃꯔꯨꯑꯣꯏꯕ ꯄ꯭ꯔꯤꯟꯁꯤꯄꯥꯜ ꯑꯅꯤ ꯑꯁꯤ ꯑꯩꯈꯣꯏꯅ ꯌꯣꯛꯈꯠꯄ ꯑꯃꯁꯨꯡ ꯈꯪꯕ ꯃꯇꯝ ꯑꯣꯏꯔꯦ꯫ ꯑꯄꯨꯟꯕꯒꯤ ꯂꯤꯡꯖꯦꯜ ꯁꯥꯒꯠꯄ ꯑꯃꯗꯤ ꯊꯧꯒꯜꯂꯣꯟ ꯈꯪꯅ ꯆꯠꯄ ꯈꯨꯟꯅꯥꯏ ꯑꯃ ꯁꯦꯝꯒꯠꯇꯨꯅ ꯏꯔꯝꯗꯝꯕꯨ ꯀꯟꯅꯕ ꯍꯣꯠꯅꯕꯗ ꯇꯉꯥꯏ ꯐꯗꯅ ꯅꯍꯥꯁꯤꯡꯒꯤ ꯊꯧꯗꯥꯡ ꯌꯥꯝꯅ ꯆꯥꯎꯏ ꯍꯥꯏꯔꯤ꯫ ꯚꯤꯗꯤꯑꯣ ꯑꯁꯤ ꯇꯧꯕꯤꯕꯗ ꯁꯣꯏꯈꯤꯕ ꯂꯥꯟꯈꯤꯕ ꯌꯥꯎꯔꯕꯁꯨ ꯉꯥꯛꯄꯤꯒꯅꯤ꯫ ꯆꯦꯅꯦꯜ ꯑꯁꯤꯕꯨ ꯅꯨꯡꯁꯤꯕꯤꯗꯨꯅ ꯁꯤꯌꯔ ꯑꯃꯗꯤ ꯁꯕꯁꯀ꯭ꯔꯥꯏꯕ ꯇꯧꯕꯤꯕꯒꯤꯗꯃꯛ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯃꯗꯤ ꯃꯈꯥ ꯇꯥꯅ ꯃꯤꯌꯥꯝꯒꯤ ꯁꯦꯕꯥ ꯇꯧꯖꯕ ꯉꯝꯕ ꯑꯣꯏꯖꯒꯦ꯫